ꯇꯣꯟꯗ ꯃꯨꯟꯅ ꯌꯦꯡꯂꯛꯏ ꯅꯨꯄꯤꯗꯨ ꯅꯣꯛꯐꯦꯠ ꯇꯧꯔꯛꯇꯨꯅ ꯃꯩꯔꯥꯕꯒꯤ ꯃꯈꯨꯠꯇ ꯃꯥꯒꯤ ꯈꯨꯠꯅ ꯀꯣꯠꯁꯤꯜꯂꯒ ꯆꯤꯡꯉꯤ ꯆꯥꯛ ꯂꯥꯝꯃꯦ ꯃꯌꯥꯝ ꯄꯨꯔꯛꯂꯤꯁꯦ ꯀꯩ ꯀꯩꯅꯣ ꯌꯦꯡꯂꯒ ꯆꯥꯎꯔꯁꯦ ꯑꯇꯤꯊꯤꯅ ꯆꯥꯛ ꯂꯥꯝꯍꯟꯕꯁꯦ ꯅꯤꯡꯕ ꯊꯨꯡꯗꯦ ꯍꯥꯏꯅꯕꯅꯤ ꯊꯧ ꯁꯥꯗꯕ ꯇꯧꯖꯅꯨ ꯑꯅꯤꯗꯨ ꯂꯥꯛꯂꯦ ꯇꯣꯟꯗꯣ ꯍꯔꯥꯎꯅ ꯅꯣꯛꯂꯒ ꯀꯔꯤꯅꯣ ꯋꯥꯔꯤ ꯄꯪꯁꯥꯗ ꯁꯥꯏ ꯃꯩꯔꯥꯕꯗꯣ ꯒ꯭ꯌꯥꯟ ꯇꯥꯔꯤꯔ ꯇꯥꯗ꯭ꯔꯤꯕꯔꯥ ꯍꯥꯏꯐꯦꯠ ꯅꯣꯛꯏ ꯑꯅꯤꯗꯨꯅ ꯆꯪꯉꯛꯂꯤꯕꯗꯣ ꯅꯥꯀꯟꯗ ꯐꯝꯂꯒ ꯁꯦꯝ ꯈꯣꯛꯂꯤꯕ ꯅꯨꯄꯤꯗꯨꯁꯨ ꯎꯏ ꯌꯦꯡꯁꯤꯜꯂꯨꯗꯦ ꯃꯊꯧꯗꯨ ꯇꯧꯔꯤ ꯅꯤꯡꯊꯤꯖꯅ ꯕꯔꯅꯤꯁ ꯇꯧꯔꯕ ꯅꯥꯄꯤ ꯃꯊꯛ ꯑꯗꯨꯗ ꯂꯩꯀꯣꯜꯒꯤ ꯃꯆꯤꯗꯨꯗ ꯑꯋꯥ ꯄꯣꯊꯥꯐꯝ ꯑꯣꯏꯅ ꯁꯥꯔꯤꯕ ꯁꯪꯗꯨꯗ ꯆꯪꯁꯤꯜꯂꯛꯂꯒ ꯐꯝꯂꯔꯦ ꯇꯣꯟꯗꯨ ꯃꯩꯔꯥꯕꯒ ꯌꯥꯝ ꯅꯛꯅꯅ ꯐꯝꯂꯤ ꯑꯇꯣꯞꯄ ꯅꯨꯄꯤꯁꯤꯡꯗꯨꯅ ꯆꯥꯅꯕꯁꯤꯡꯗꯣ ꯇꯞꯅ ꯇꯞꯅ ꯄꯨꯁꯤꯜꯂꯛꯇꯨꯅ ꯊꯝꯂꯔꯦ ꯃꯥꯈꯛ ꯃꯊꯦꯜꯁꯤꯡꯗꯨꯗ ꯍꯥꯏꯐꯦꯠꯇꯪ ꯌꯦꯡꯂꯝꯂꯒ ꯇꯣꯟ ꯂꯥꯏꯖ ꯂꯦꯞꯂꯤꯕ ꯑꯇꯣꯝꯗ ꯑꯣꯟꯁꯤꯜꯂꯒ ꯀꯜꯂꯞ ꯍꯥꯏꯔꯛꯏ ꯁꯦꯝꯗꯣ ꯁꯤꯗ ꯑꯣꯏꯅ ꯈꯣꯛꯎ ꯂꯥꯛꯑꯣ ꯅꯪꯅ ꯈꯣꯛꯅ ꯑꯩ ꯁꯨꯝ ꯆꯥꯒꯦ ꯅꯥꯎꯕꯗꯨ ꯏ ꯀꯥꯕꯅ ꯂꯣꯏꯔꯦ ꯃꯩꯔꯥꯕ ꯐꯥꯎꯕ ꯆꯥꯕꯗ ꯁꯥ ꯉꯥ ꯑꯗꯣꯗꯥ ꯈꯔ ꯊꯤꯔꯁꯨ ꯑꯗꯨꯛ ꯍꯥꯛꯅ ꯃꯤꯕꯨ ꯑꯗꯨꯝꯅ ꯁꯤꯖꯤꯟꯅꯗꯦ ꯅꯨꯄꯤꯗꯨꯁꯨ ꯍꯥꯏꯔꯛꯂꯕꯅꯤꯅ ꯄ꯭ꯂꯦꯠꯇꯨ ꯄꯥꯏꯗꯨꯅ ꯁꯦꯛꯂꯤ ꯂꯥꯛꯏ ꯃꯩꯔꯥꯕ ꯋꯥ ꯉꯥꯡꯗꯦ ꯍꯩ ꯃꯍꯤ ꯍꯥꯞꯄ ꯒ꯭ꯂꯥꯁꯇꯨ ꯃꯈꯨꯠꯅ ꯄꯥꯏꯔꯒ ꯁꯅꯥ ꯏꯕꯦꯝꯃꯕꯨ ꯃꯨꯟꯅ ꯌꯦꯡꯂꯒ ꯂꯩ ꯇꯣꯟꯁꯨ ꯂꯥꯏꯖꯕꯨ ꯃꯨꯟꯅ ꯌꯦꯡꯂꯒ ꯅꯣꯛꯃꯤ ꯍꯪꯂꯛꯏ ꯈꯣꯡ ꯁꯦꯠꯂꯨꯗꯣ ꯀꯩꯗꯧꯔꯦ ꯍꯟꯗꯛꯅ ꯀꯅꯥꯒꯤ ꯁꯒꯣꯜ ꯊꯥꯗꯣꯛꯂꯨꯔꯒꯦ ꯁꯒꯣꯜ ꯂꯨꯝꯂꯤꯉꯩ ꯇꯨꯁꯤꯜꯂꯤꯔꯥ ꯋꯥꯇꯥ ꯈꯣꯟꯗꯥꯗꯣ ꯌꯥꯝ ꯅꯨꯡꯁꯤꯗ꯭ꯔꯦ ꯑꯗꯨꯕꯨ ꯃꯥ ꯈꯨꯝꯗꯦ ꯃꯤꯅ ꯉꯥꯡꯅꯔꯤꯕꯗꯨ ꯇꯥꯗꯦ ꯃꯩꯔꯥꯕ ꯌꯦꯡꯐꯝ ꯊꯣꯛꯄꯅꯤ ꯃꯇꯥꯒꯨꯝ ꯌꯦꯡꯂꯒ ꯂꯩ ꯇꯣꯟꯁꯨ ꯐꯥꯒꯤꯒꯨꯝ ꯅꯣꯛꯊꯣꯛꯂꯗꯨꯅ ꯃꯈꯥ ꯇꯥꯏ ꯐꯥꯒꯤ ꯁꯨꯝ ꯇꯧꯕꯅꯤꯗ ꯀꯔꯤ ꯅꯥꯔꯤꯅꯣ ꯍꯥꯏꯕꯗꯤ ꯈꯪꯗꯦ ꯑꯗꯨ ꯑꯣꯏꯔꯁꯨ ꯅꯥꯕ ꯊꯨꯅ ꯐꯔꯣ ꯅꯪ ꯅꯥꯕꯁꯦ ꯌꯥꯝꯃꯨꯡ ꯑꯩꯈꯣꯏꯅꯤꯒꯤꯗꯤ ꯑꯋꯥꯕꯅꯤ ꯑꯩꯈꯣꯏꯗꯤ ꯏꯁꯥꯒꯤ ꯆꯤꯟ ꯄꯥꯟꯗꯕꯅꯤꯅ ꯅꯪꯉꯣꯟꯗ ꯍꯥꯏꯅꯤꯡꯕ ꯋꯥ ꯍꯥꯏꯔꯒ ꯄꯥꯎ ꯐꯥꯎꯅꯒꯗꯕꯅꯤ나 ꯅꯪ ꯅꯥꯕ ꯌꯥꯗꯦ ꯅꯪꯅ ꯉꯝꯈꯤꯗ꯭ꯔꯗꯤ ꯂꯨꯍꯣꯡꯕꯁꯦ ꯁꯨꯝ ꯇꯞꯊꯗꯨꯅ ꯂꯩꯔꯅꯤ ꯂꯨꯍꯣꯡꯕ ꯑꯃ ꯍꯥꯏꯕ ꯑꯃ ꯄꯟꯈꯤꯕꯗꯨꯗ ꯃꯩꯔꯥꯕ ꯅꯤꯡꯁꯤꯡꯂꯛꯏ ꯃꯥꯅ ꯆꯥꯗꯧ ꯃꯈꯩ ꯌꯦꯡꯂꯐꯥꯎ ꯅꯨꯄꯤꯗꯨꯅ ꯑꯃꯨꯛꯇꯐꯥꯎ ꯌꯦꯡꯂꯛꯇ꯭ꯔꯕꯗ ꯇꯣꯟꯗ ꯌꯥꯝꯅ ꯃꯀꯥ ꯂꯥꯝꯅ ꯅꯣꯛꯃꯤ ꯑꯣꯟꯁꯤꯜꯂꯒ ꯍꯥꯏꯔꯛꯏ ꯍꯥꯏꯁꯨ ꯍꯥꯏꯕꯅꯤ ꯂꯨꯍꯣꯡꯕꯁꯤ ꯊꯦꯡꯒꯨ ꯂꯝꯖꯦꯟ ꯌꯥꯎꯔꯦ ꯁꯅꯤ ꯆꯪꯉꯝꯗꯧ ꯃꯥꯜꯂꯦ ꯀꯣꯅꯨꯡꯒꯤ ꯃꯥꯏꯕ ꯃꯥꯏꯕꯤ ꯇꯥꯟꯅꯔꯒ ꯆꯪꯂꯤꯕ ꯁꯅꯤ ꯇꯥꯟꯊꯣꯛꯂꯒ ꯍꯌꯦꯡ ꯍꯣꯡꯂꯁꯦ ꯇꯣꯟꯗꯨ ꯏꯉꯛꯉꯛꯈ꯭ꯔꯦ ꯍꯔꯥꯎꯕꯅ ꯃꯃꯤꯠ ꯃꯅꯥꯗꯣ ꯃꯩꯔꯥꯕꯗ ꯌꯦꯡꯂꯛꯏ ꯃꯗꯨꯐꯥꯎ ꯂꯥꯏꯖ ꯃꯤꯠꯆꯤꯅ ꯌꯦꯡꯂꯛꯇꯦ ꯆꯤꯌꯔꯗꯨꯗ ꯃꯁꯥꯗꯣ ꯇꯞꯅ ꯉꯥꯊꯔꯒ ꯋꯥꯗꯨ ꯃꯈꯥ ꯇꯥꯏ ꯑꯁꯦꯡꯕꯅꯦ ꯑꯩꯅ ꯍꯥꯏꯔꯤꯁꯦ ꯁ꯭ꯋꯥꯏꯗ ꯑꯩꯈꯣꯏꯅꯤ ꯂꯨꯍꯣꯡꯍꯟꯅꯤꯡꯗꯕ ꯃꯤ ꯌꯥꯎꯔꯤ ꯀꯔꯤ ꯃꯊꯧ ꯂꯩꯒꯦ ꯁꯤꯅꯤ ꯑꯩꯅ ꯍꯣꯡꯅꯤꯡꯕ ꯃꯇꯝꯗ ꯍꯣꯡꯅꯤ ꯍꯣꯡꯅꯤꯡꯗ꯭ꯔ ꯇꯣꯛꯀꯅꯤ ꯃꯥꯒꯤ ꯀꯔꯤ ꯃꯊꯧꯅꯣ ꯇꯣꯟꯗꯣ ꯈꯨꯝꯐꯝ ꯈꯪꯗ꯭ꯔꯦ ꯉꯥꯡꯂꯤꯕꯗꯣ ꯂꯨꯍꯣꯡꯕꯒꯤ ꯃꯇꯥꯡꯅꯤ ꯍꯥꯏꯕꯗꯤ ꯈꯪꯂꯦ ꯑꯗꯨꯕꯨ ꯀꯔꯤ ꯍꯥꯏꯅꯤꯡꯂꯤꯕꯅꯣ ꯈꯪꯍꯟꯗ꯭ꯔꯦ ꯍꯩ ꯈꯣꯛꯂꯤꯕ ꯅꯨꯄꯤꯗꯨꯁꯨ ꯁꯦꯝꯗꯣ ꯃꯁꯨꯡ ꯇꯥꯊꯣꯛꯂꯒ ꯄ꯭ꯂꯦꯠ ꯑꯃꯃꯝꯗ ꯍꯥꯞꯇꯨꯅ ꯁꯦꯝꯕ ꯍꯧꯏ ꯑꯗꯨꯛ ꯅꯤꯡꯉꯥꯏ ꯃꯂꯥꯏꯗꯕ ꯃꯇꯧꯗ ꯃꯩꯔꯥꯕ ꯐꯝꯂꯝꯕꯗꯒꯤ ꯐꯨꯛ ꯍꯧꯒꯠꯂꯤ ꯇꯣꯟꯗꯤ ꯉꯥꯎꯔꯤ ꯍꯧꯖꯤꯛꯁꯨ ꯅꯨꯄꯥꯗꯣ ꯄ꯭ꯔꯞ ꯂꯥꯛꯂꯒ ꯂꯥꯏꯖꯒꯤ ꯅꯥꯛꯇ ꯂꯦꯞꯄꯤ ꯍꯟꯗꯛꯃꯨꯛꯇꯤ ꯅꯨꯄꯤꯗꯣ ꯌꯦꯡꯗ꯭ꯔꯕꯁꯨ ꯇꯧꯔꯝꯕ ꯃꯊꯧꯗ ꯂꯦꯞꯄꯤ ꯃꯤꯅ ꯅꯤꯡꯊꯤꯖꯅ ꯈꯣꯛꯂꯕ ꯁꯦꯝ ꯃꯁꯨꯡ ꯑꯃ ꯇꯥꯞ ꯄꯥꯏꯈꯠꯂꯤ ꯃꯩꯔꯥꯕ ꯁꯦꯝꯕꯨ ꯁꯨꯃꯥꯏꯅ ꯁꯣꯏꯌꯨ ꯍꯥꯏꯗꯤ ꯅꯪꯉꯣꯟꯗ ꯀꯅꯥ ꯇꯥꯏ ꯍꯥꯎꯔꯤꯁꯦ ꯃꯀꯨꯒ ꯍꯦꯛ ꯊꯪꯅꯕ ꯄꯥꯔꯠꯇꯨꯅꯤ ꯁꯤ ꯁꯦꯝꯅꯤ ꯅꯣꯕꯥꯞ ꯅꯠꯇꯦ ꯊꯕꯛ ꯀꯔꯤꯝꯇ ꯍꯩꯇꯕ ꯅꯪꯅ ꯀꯩꯒꯤꯅꯣ ꯀꯣꯅꯨꯡꯁꯤꯗ ꯍꯧꯖꯤꯛꯐꯥꯎ ꯂꯩꯔꯤꯁꯦ ꯑꯃꯨꯛ ꯐꯖꯅ ꯁꯣꯏꯖꯒꯦ ꯃꯁꯥ ꯈꯔ ꯁꯣꯛꯄꯒꯤ ꯁꯣꯏꯗꯣꯛꯄꯗ ꯇꯧꯈꯤꯕꯅꯤ ꯅꯪꯒꯤ ꯅꯆꯤꯟꯁꯤ ꯁꯨꯛꯋꯥꯠ ꯋꯥꯠꯇ꯭ꯔꯤꯁꯦ ꯀꯩꯒꯤꯅꯣ ꯅꯠꯇ꯭ꯔꯒ ꯑꯩꯅ ꯁꯤ ꯍꯥꯏꯔꯛꯀꯅꯤ ꯁꯤ ꯇꯧꯔꯛꯀꯅꯤ ꯍꯥꯏꯁꯦ ꯆꯤꯟꯐꯥ ꯑꯣꯏꯅ ꯐꯥꯗꯣꯛꯂꯒ ꯊꯝꯕ꯭ꯔꯥ ꯁꯦꯀꯦꯟ ꯐꯥꯗꯕꯤ ꯈꯨꯝꯍꯧꯅꯕ ꯂꯥꯟꯅ ꯆꯠꯈꯤꯗꯅꯕ ꯐꯖꯅ ꯑꯦꯛꯁꯄ꯭ꯂꯦꯟ ꯇꯧꯖꯕꯅꯤ ꯊꯧꯒꯜ ꯃꯇꯝ ꯅꯠꯇꯅ ꯃꯅꯥꯎ ꯏꯕꯨꯡꯉꯣꯒꯤ ꯊꯕꯛ ꯊꯧꯔꯝ ꯑꯃꯠꯇ ꯋꯥꯈꯜꯗ ꯍꯤꯁꯥꯞ ꯍꯣꯠꯇꯣꯛꯂꯒ ꯊꯝꯕꯒꯤ ꯃꯇꯝ ꯑꯩꯉꯣꯟꯗ ꯂꯩꯖꯗꯦ ꯃꯈꯨꯠ ꯃꯆꯥꯗꯨꯅ ꯊꯃꯣꯏꯗ ꯈꯨꯄꯥꯛꯅ ꯁꯦꯠ ꯊꯥꯔꯛꯄꯒꯨꯝ ꯊꯣꯛꯈ꯭ꯔꯦ ꯁꯥꯎꯅꯤꯡꯅ ꯉꯥꯏꯍꯥꯛ ꯌꯦꯡꯉꯤ ꯍꯥꯟꯅ ꯈꯣꯛꯄ ꯁꯦꯝꯗꯨ ꯊꯝꯂꯒ ꯑꯃꯨꯛ ꯍꯟꯅ ꯅꯧꯅ ꯈꯣꯛꯅꯕ ꯍꯣꯠꯅꯩ ꯃꯩꯔꯥꯕꯗꯣ ꯃꯔꯩꯗ ꯅꯨꯄꯤꯗꯨꯅ ꯍꯦꯛꯇ ꯉꯝꯈ꯭ꯔꯕꯅꯤꯅ ꯎꯄꯥꯏ ꯂꯩꯇꯦ ꯃꯌꯥ ꯀꯥꯗꯨꯅ ꯌꯦꯡꯂꯤꯕ ꯇꯣꯟꯗ ꯊꯣꯛ ꯑꯣꯟꯁꯤꯜꯂꯛꯏ ꯀꯩꯗꯧꯔꯤꯅꯣ ꯅꯪ ꯀꯅꯥꯅ ꯁꯨꯝ ꯐꯝ ꯂꯩꯌꯨ ꯍꯥꯏꯒꯦ ꯍꯧꯒꯠꯂꯣ ꯂꯨꯍꯣꯡꯂꯨꯁꯦ ꯉꯁꯤ ꯃꯩꯔꯥꯕꯒꯤ ꯃꯑꯣꯡꯁꯤ ꯇꯣꯟꯗꯣ ꯍꯥꯏꯐꯝ ꯑꯃ ꯈꯪꯗꯅ ꯉꯥꯎꯔꯤ ꯃꯥꯅ ꯇꯤꯡꯉꯛ ꯌꯦꯡꯂꯒ ꯂꯩꯕꯅ ꯃꯩꯔꯥꯕ ꯄ꯭ꯔꯞ ꯆꯪꯁꯤꯜꯂꯛꯂꯒ ꯇꯣꯟꯒꯤ ꯈꯨꯗꯥꯡꯗꯨ ꯇꯥꯞ ꯄꯥꯏꯗꯨꯅ ꯆꯤꯡꯈꯠꯂꯒ ꯆꯤꯡꯗꯨꯅ ꯄꯨꯈ꯭ꯔꯦ ꯃꯩꯔꯥꯕ ꯈꯖꯤꯛꯇꯪ ꯂꯥꯞꯊꯣꯛꯈꯤꯕꯒ ꯂꯥꯏꯖ ꯊꯥꯡꯗꯨ ꯇꯦꯕꯜꯗ ꯀꯣꯛ ꯊꯝꯂꯒ ꯁꯣꯔ ꯃꯄꯤ ꯑꯃ ꯍꯣꯟꯊꯩ ꯂꯥꯞꯇꯛ ꯂꯩꯔꯤꯕ ꯃꯤꯁꯤꯡꯗꯨꯅ ꯇꯧꯔꯤꯕ ꯃꯇꯧꯗꯣ
khangna khangna usinadaba saraga mathau tawribado koini yenglamlaga sauningna taksi soli ma leiramni khangladi ai konungsida suklakla amoidamni Manipur se mai phon sila amoidongni asuk yam phattaba mirol thongdaba ngasaidagi moina chana thaknambanina mayamsina ko chenchelaga sem sari se kaisu leitabagum chatkiba maha wadunga nangangna mamaido khanglele thorakpani laisado khangprek khangna table dom tum khas khalli thangnaba mikupta taha nak yeto leiduna yengli tondu makhoidagi laptakna nawbaga wari satuna lepli tupitu chumna mo onsilakle ai hayeng lohongani laisa pisumdu sukna yenglaga khumlei hauninglaga hongbiyo lohongbiga nona khongse paira khurumu adu eredi hongoi laisa tungsat onsilaga mana se mako khoklambagi chairambado loisalli ma mangaire manau ibungona wangang lingi tung thok onsilamba ngambase nupadu sauning boy kai boy laisagi khutki khuning na tap pairaga amuk hanagomna onsilhalli aina haise ai luhonglani haibane adu so hayengma mayek singna tazare nungai ai phana panba oibiro kari marai no khangde meraba khangsaw mu sori nang no hong hairagi hekta honggadra konung sida nang leri khai ai suklong no hongoi yam nungai sere ai gi thausu adu makni hayeng ai gi thau matam loiragadi hongge ro hong loira maduna yam bungge pa matare machindu khumge tawbani adubu chimbal sat umsili haige khanba wadu toklaga hanglei kari haiba sugido laisa soiduna yam bung kok thoklure mamaidu nakalama da hape lai thoklaga itap tap na khumlei soikibani mingo bu soibe yamra naw bu hai mayam na sum kong na badu da yaw kibani mayam na kawraso nangdi kaw yare nupi da fat yinglei mera ba mu kaire munata amuk tang soyelo anirak sorak pe yaroi nang na mingo do engon sin na be yaroi ai so soikibani haididana aina haikrido nang konong da lei yaroi nang na tres khoi pau pu bina mi wate ai mangduna sakto toin uhalakano selung mana lain matung in binina laifam chafam sinbina basu walamoi chathro kadai da noma ai nang ubasi miyoiba mana chungadaba mihulgi bittudagi hendok pathokna chungi mana ngangning batang lamlaga chathre nupado laisa sauning lasu sauning na yengliba meeting tu natana ngam khidre mera bobo tanaraga yengluba meeting da urei to na ma bu yenglama meeting do nahan makhaigum sauna yengba meeting da natte thongmalli karigumba meeting na mi hatpa ngamlaba to na yengliba meeting du na haksang du matat tat kadaba meeting makhal duni awaba bo pokhiba matam nungai ba bo pokhiba matam punsiba pokhiba matam punsiba purakpa matam wari kaya gi horakpham wari kaya amagi loisinpham boina konungda prap lau haiduna telephone torakpaduda robot kari torobanu khanna lakpani konungi wari oiramde tonganba wari oirammi ani do wari watai sanaramlaga boina machegi manakta changlugi hairamlaga chatkhiba matamda robot ngihak leptuna lehawi matamdo fanadi thenglabani konungi cha ising tongna khraba matangni khudangda siba gari du da yenglaga boido thorak pangairi akoibada yengni ningsinglei dona laisabo khopangna thaki haiba sikhak ningsinglaga leibana party dagi laklaga yum handringe konungda ma ba muktang unaramge khanna haisilakpani mapanda nga hongau satlamba nawbaga thengnaduna mabu kokthok pirakna ba khanganki thorakpada matamda fana kuina lawi adubu ngaisabagi matek nupido thorakle robot nokfet tawi iwomaktana naksilakpada urakle makhong isek seklibado pakhalap hangi khongdu kedore tu bata lai theki bane dada robot sor haipet hondok laga tap naire laisa bi chat pahi tabi wahai dada laisa mamaida langtak tarak pasamlang do makut na narom de yapsilaga mamon noi ai sana wonda wa mai ga tobani wanate sangdokpa kari wari no hange khanda chimbal he kangbaga kadai degi sai tharak pa ising no mangda lepna barobot to mikup ta punglup luple laisa khangdong dong ding le adubu nokpado khanglaga ani do mathak te khali nawba mathanda tarak leplambado ure makhuta balti lama su pairami
ꯂꯥꯎꯔꯛꯂꯤꯕ ꯋꯥꯗꯨꯗ ꯑꯅꯤꯗꯣ ꯉꯛꯁꯥꯅꯩ ꯃꯔꯤ ꯃꯈꯣꯡ ꯁꯝꯅꯗ꯭ꯔꯦ ꯑꯗꯨꯕꯨ ꯂꯥꯏꯁꯇ ꯅꯣꯛꯃꯤ ꯐꯤꯔꯩꯗ ꯌꯦꯞꯂꯤꯕ ꯔꯨꯃꯥꯜꯗꯣ ꯂꯧꯊꯣꯛꯂꯒ ꯔꯣꯕꯠꯇ ꯄꯤꯔꯛꯏ ꯃꯥꯏꯗꯣ ꯇꯩꯊꯣꯛꯑꯣꯗꯗꯥ ꯂꯣꯏ ꯆꯣꯠꯂꯤ ꯔꯣꯕꯠ ꯏꯀꯥꯏꯔꯞ ꯇꯧꯏ ꯑꯗꯨꯕꯨ ꯔꯨꯃꯥꯜꯗꯣ ꯇꯞꯅ ꯂꯧꯏ ꯂꯥꯏꯁꯇꯅ ꯃꯈꯥ ꯇꯥꯅ ꯍꯪꯂꯛꯏ ꯋꯥ ꯍꯥꯏꯒꯅꯤ ꯍꯥꯏꯗꯥꯏ ꯀꯣꯟꯅ ꯍꯥꯏꯔꯒꯦ ꯑꯩꯅ ꯂꯧꯒꯦ ꯈꯜꯂꯨꯔꯤꯕ ꯍꯤꯔꯣꯒꯤ ꯔꯣꯜꯁꯤꯒ ꯂꯩ ꯏꯁꯤꯡ ꯆꯥꯏꯕꯗ ꯁꯔꯨꯛ ꯊꯨꯡꯕꯤꯔꯝꯕ ꯐꯤꯕꯝꯁꯤꯒ ꯌꯥꯝ ꯆꯨꯅꯗ꯭ꯔꯦ ꯂꯥꯏꯁꯇꯁꯨ ꯃꯔꯩ ꯌꯦꯠꯂꯨꯗ꯭ꯔꯦ ꯍꯩꯅꯔꯝꯂꯨꯔꯦ ꯈꯜꯂꯒ ꯍꯥꯏꯔꯛꯏ ꯐꯔꯦ ꯑꯗꯨꯗꯤ ꯀꯣꯟꯅ ꯍꯥꯏꯔꯣ ꯑꯩꯁꯨ ꯆꯪꯂꯒꯦ ꯁ꯭ꯋꯥꯏꯗ ꯀꯨꯏꯅ ꯂꯦꯞꯄꯁꯦ ꯇꯜꯂꯦ ꯔꯣꯕꯠ ꯅꯣꯛꯂꯒ ꯃꯀꯣꯛꯇꯨ ꯇꯞꯅ ꯅꯣꯝꯃꯤ ꯂꯥꯏꯁꯤꯁꯨ ꯁꯦꯀꯧ ꯆꯠꯄ ꯍꯧꯈ꯭ꯔꯦ ꯁꯅꯥ ꯏꯕꯦꯝꯃꯒꯤ ꯃꯁꯛꯇꯣ ꯑꯃꯨꯛꯇꯪꯒ ꯌꯦꯡꯅꯤꯡꯂꯛꯇꯨꯅ ꯈꯪꯀꯧ ꯀꯧꯏ ꯁꯅꯥ ꯍꯨꯠ ꯂꯩꯊꯣꯔꯛꯂꯤ ꯃꯍꯧꯁꯥꯒꯨꯝ ꯔꯣꯕꯠ ꯅꯣꯛꯃꯤ ꯇꯧꯔꯒ ꯅꯪ ꯑꯩꯒꯤ ꯀꯣꯐꯤꯗ ꯇꯣꯜꯂꯤꯕꯅꯤ ꯂꯥꯏꯁꯇ ꯅꯣꯛꯄ ꯇꯃꯛ ꯅꯣꯛꯂꯝꯃꯤ ꯋꯥꯍꯩꯗꯨꯒꯤ ꯄꯥꯎꯈꯨꯝ ꯄꯤꯔꯝꯗ ꯇꯞꯅ ꯆꯪꯈ꯭ꯔꯦ ꯂꯪꯐꯩꯗ ꯄꯥꯏꯁꯤꯜꯂꯛꯄ ꯑꯋꯥꯕ ꯋꯥꯈꯜ ꯃꯔꯛꯇ ꯔꯣꯕꯠ ꯂꯥꯏꯁꯇꯒꯤ ꯃꯥꯏꯀꯩ ꯌꯦꯡꯂꯒ ꯃꯃꯣꯟ ꯅꯣꯛꯅ ꯌꯦꯡꯍꯧꯏ ꯏꯐꯨꯟ ꯐꯨꯟꯕ ꯋꯥꯈꯜ ꯃꯔꯣꯜ ꯑꯃ ꯈꯟꯕ ꯂꯣꯏꯔꯛꯂꯐꯥꯎ ꯕꯣꯏꯗꯨ ꯊꯣꯔꯛꯇ꯭ꯔꯦ ꯔꯣꯕꯠꯇꯨ ꯏ ꯀꯥꯔꯛꯂꯦ ꯃꯥꯒꯤ ꯍꯧꯅꯕ ꯀꯛꯆꯦꯡ ꯀꯣꯛꯐꯥꯎꯕꯤ ꯁꯥꯟꯅꯔꯨ ꯇꯧꯔꯝꯂꯅꯤ ꯈꯪꯉꯤ ꯍꯥꯏꯕꯒ ꯇꯧꯕꯒ ꯕꯣꯏ ꯃꯆꯦ ꯅꯨꯡꯁꯤꯒꯤ ꯃꯅꯥꯛꯇꯒꯤ ꯊꯣꯔꯛꯂꯒ ꯊꯣꯡꯖꯤꯜꯗ ꯃꯩꯔꯥꯕꯒ ꯍꯦꯛ ꯊꯦꯡꯅꯔꯦ ꯃꯈꯨꯠꯀꯗꯣ ꯃꯊꯕꯥꯛꯇ ꯊꯝꯂꯒ ꯃꯀꯣꯛꯇꯣ ꯍꯥꯏꯐꯦꯠ ꯅꯣꯟꯊꯩ ꯌꯣꯔ ꯍꯥꯏꯅꯦꯁ ꯄꯨꯅꯦꯝꯖꯔꯤ ꯃꯩꯔꯥꯕ ꯇꯧꯔꯤꯁꯤ ꯌꯦꯡꯉꯨ ꯍꯥꯏꯕꯒꯨꯝ ꯁꯨꯒꯠꯇꯨꯅ ꯌꯦꯡꯂꯝꯂꯒ ꯍꯪꯂꯛꯏ ꯁꯅꯥꯈ꯭ꯌꯥꯏꯕꯤ ꯑꯃ ꯂꯩꯍꯧꯕ꯭ꯔꯥ ꯕꯣꯏ ꯃꯃꯥꯏꯗꯣ ꯁꯠ ꯑꯣꯟꯈꯠꯂꯤ ꯂꯩꯍꯧꯕꯅꯤ ꯏꯁꯧ ꯑꯔꯣꯏꯕꯤ ꯂꯥꯡꯍꯧꯕꯅꯤ ꯌꯨꯝꯗ ꯂꯩꯔꯤꯉꯩ ꯐꯅ ꯐꯔꯝꯕ ꯏꯆꯦꯅꯤ ꯃꯍꯥꯔꯥꯅꯤ ꯍꯦꯛ ꯑꯣꯏꯈꯤꯕꯗꯩ ꯉꯥꯡꯅ ꯁꯛꯅꯕ ꯌꯥꯈꯤꯗ꯭ꯔꯦ ꯀꯔꯤ ꯃꯟꯇ꯭ꯔ ꯖꯥꯗꯨ ꯇꯧꯈ꯭ꯔꯕꯅꯣ ꯈꯪꯗꯦ ꯃꯩꯔꯥꯕꯗꯣ ꯃꯁꯤꯒ ꯑꯣꯟꯁꯤꯟꯅꯔꯒ ꯂꯩꯔꯗꯤ ꯈꯗꯥꯡ ꯁꯨꯛꯂꯦꯞ ꯂꯦꯞꯂꯔꯣꯏ ꯈꯪꯕꯅ ꯍꯣꯏ ꯍꯥꯏꯔꯝꯂꯒ ꯆꯪꯉꯛꯂꯦ ꯍꯥꯏꯕꯒ ꯇꯧꯕꯒ ꯅꯨꯡꯁꯤꯗꯣ ꯃꯊꯥ ꯁꯥꯔꯞ ꯇꯧꯕ ꯃꯥꯏꯊꯣꯡꯗ ꯐꯝꯗꯨꯅ ꯂꯩꯔꯝꯃꯤ ꯃꯩꯔꯥꯕ ꯅꯣꯛꯃꯤ ꯆꯪꯁꯤꯜꯂꯛꯂꯒ ꯃꯥꯌꯣꯛꯅꯕ ꯁꯣꯐꯥꯗꯨꯗ ꯀꯤꯠ ꯐꯝꯊꯩ ꯀꯩꯗꯧꯔꯤꯇꯦ ꯀꯣꯅꯨꯡꯁꯤꯕꯨ ꯃꯊꯥ ꯌꯥꯝ ꯁꯥꯔꯕꯣ ꯅꯨꯡꯁꯤ ꯃꯩꯔꯥꯕ ꯂꯥꯛꯄꯗ ꯃꯃꯣꯟ ꯅꯣꯛꯂꯛꯏ ꯅꯪ ꯂꯥꯛꯂꯤꯔꯥ ꯀꯩꯗꯧꯔꯦ ꯀꯔꯤ ꯍꯥꯏꯅꯤꯡꯉꯤ ꯀꯩꯁꯨ ꯅꯠꯇꯦꯗ ꯁꯨꯝ ꯀꯔꯤ ꯑꯋꯥꯠ ꯑꯄꯥ ꯂꯩꯒꯦ ꯍꯪꯕ ꯂꯥꯛꯄꯅꯤ ꯅꯁꯥ ꯅꯨꯡꯉꯥꯏꯇꯕ ꯀꯔꯤ ꯌꯥꯝ ꯂꯩꯗꯅ ꯍꯟꯗꯛꯃꯨꯛꯇꯤ ꯅꯨꯡꯁꯤꯗꯣ ꯃꯄꯨꯡ ꯐꯥꯅ ꯅꯣꯛꯂꯛꯏ ꯆꯤꯅꯤꯡꯈ꯭ꯔꯕ ꯅꯊꯧꯗꯨꯗ ꯅꯇꯩꯃꯕꯨ ꯅꯤꯡꯁꯤꯡꯂꯛꯂꯤꯕꯅꯤꯅꯦ ꯅꯪ ꯃꯩꯔꯥꯕ ꯈꯨꯝꯂꯛꯇ꯭ꯔꯦ ꯅꯣꯛꯄꯇꯃꯛ ꯅꯣꯛꯈꯤ ꯍꯔꯥꯎ ꯂꯩꯔꯤꯉꯩ ꯃꯇꯥꯡ ꯆꯥꯔꯦ ꯈꯟꯅ ꯅꯨꯡꯁꯤ ꯋꯥ ꯍꯧꯗꯣꯔꯛꯏ ꯌꯦꯡꯉꯣꯏ ꯀꯣꯅꯨꯡꯁꯤꯗ ꯂꯩꯔꯤꯕ ꯃꯤ ꯈꯨꯗꯤꯡꯃꯛ ꯅꯪꯅ ꯁꯤ ꯄꯥꯝꯃꯤ ꯄꯥꯝꯗꯦ ꯈꯔ ꯃꯈꯩ ꯈꯪꯂꯁꯨ ꯅꯪꯅ ꯊꯃꯣꯏꯗ ꯀꯔꯤ ꯄꯥꯝꯃꯤ ꯀꯔꯤ ꯇꯧꯅꯤꯡꯉꯤ ꯍꯥꯏꯕꯗꯨꯃꯗꯤ ꯀꯅꯥꯁꯨ ꯈꯪꯅꯗꯦ ꯃꯈꯣꯏꯅ ꯈꯪꯗ꯭ꯔꯕꯁꯨ ꯅꯪꯒ ꯄꯨꯟꯁꯤꯒꯤ ꯂꯩꯃꯤꯟꯅꯒꯗꯕ ꯅꯨꯄꯤꯗꯨꯗ ꯅꯪꯒꯤ ꯑꯄꯥꯝꯕꯗꯨꯃꯗꯤ ꯃꯌꯦꯛ ꯁꯦꯡꯅ ꯈꯪꯍꯜꯂꯨ ꯅꯪꯅ ꯋꯥ ꯑꯣꯏꯕ ꯉꯥꯡꯕ ꯍꯩꯅꯗꯦ ꯍꯥꯏꯔꯒꯅꯅꯦ ꯆꯦ ꯑꯃꯗ ꯏꯊꯣꯛꯂꯒ ꯍꯦꯛꯄꯤꯌꯨ ꯀꯔꯤꯒꯤ ꯆꯦꯅꯣ ꯃꯗꯨꯇꯕꯨ ꯇꯧꯅꯕ ꯅꯠꯇ꯭ꯔꯣ ꯑꯩꯈꯣꯏ ꯁꯅꯈ꯭ꯌꯥꯏꯕꯤ ꯑꯃꯅ ꯃꯔꯣꯜ ꯊꯣꯛꯄ ꯇꯦꯅꯋꯥ ꯑꯃ ꯊꯝꯂꯤꯗꯣ ꯃꯊꯧꯅꯤ ꯃꯉꯣꯟꯗ ꯁꯤꯟꯅꯧ ꯅꯨꯡꯁꯤ ꯃꯩꯔꯥꯕꯒꯤ ꯋꯥꯗꯨꯗ ꯉꯥꯏꯍꯥꯛ ꯉꯥꯎꯏ ꯑꯗꯨꯕꯨ ꯀꯣꯟꯅ ꯊꯪꯗ ꯒ꯭ꯌꯥꯟ ꯇꯥꯔꯛꯇꯨꯅ ꯅꯧꯊꯣꯔꯛꯂꯦ ꯇꯥꯔꯒ ꯑꯉꯥꯡꯗꯣ ꯅꯨꯡꯉꯥꯏꯔꯣꯏꯅꯦ ꯅꯪꯕꯣ ꯑꯩꯒꯤ ꯊꯧꯒꯜꯗ ꯂꯩ ꯍꯥꯏꯔꯁꯨ ꯏꯆꯜꯒꯨꯝꯕꯅꯤ ꯀꯀꯥ ꯆꯥꯎꯕꯁꯦ ꯀꯅꯥ ꯅꯠꯇꯦ ꯏꯙꯧ ꯁꯅꯈ꯭ꯌꯥ ꯍꯥꯛꯇꯛꯇꯒꯤ ꯂꯩꯔꯛꯂꯕꯅꯤ ꯃꯥꯁꯨ ꯀꯣꯅꯨꯡꯁꯤꯒꯤ ꯃꯤꯅꯤꯅꯦ ꯀꯥ ꯍꯦꯟꯅꯁꯨꯅꯦ ꯂꯥꯞꯅ ꯂꯣꯏꯅꯕꯤꯔꯨꯅꯨꯗ ꯂꯥꯏꯖꯕ ꯏꯄꯪ ꯄꯪꯖꯕ ꯑꯉꯥꯡꯒꯨꯝ ꯉꯥꯡꯂꯤꯕꯗꯣ ꯇꯥꯔꯒ ꯃꯩꯔꯥꯕ ꯋꯥꯈꯜꯗ ꯅꯣꯛꯅꯤꯡꯉꯤ ꯑꯗꯨꯕꯨꯅꯦ ꯑꯩꯅ ꯍꯥꯏꯔꯤꯁꯦ ꯇꯦꯅꯋꯥꯗꯨꯗ ꯑꯗꯨꯒꯨꯝꯕ ꯊꯕꯛꯇꯨ ꯁꯤꯟꯅꯧ ꯑꯩꯅ ꯀꯔꯤꯒꯤ ꯏꯗꯨꯅ ꯑꯃꯨꯛ ꯂꯩꯗꯣꯏꯅꯣ ꯈꯨꯠ ꯋꯥꯅꯕ ꯍꯟꯗꯛꯃꯨꯛꯇꯤ ꯅꯣꯛꯃꯤ ꯇꯧꯔꯝꯕ ꯅꯨꯡꯁꯤ ꯆꯤꯝꯕꯥꯗꯣ ꯑꯃꯁꯤꯜꯂꯒ ꯍꯥꯏꯔꯛꯏ ꯃꯥ ꯆꯠꯈ꯭ꯔꯦ ꯑꯗꯨꯅꯅꯤ ꯑꯩꯅ ꯅꯉꯣꯟꯗ ꯍꯥꯏꯔꯤꯁꯦ ꯁꯣꯐꯥꯗ ꯏꯔꯦꯟꯖꯅ ꯉꯥꯊꯔꯒ ꯐꯝꯂꯝꯕ ꯅꯨꯄꯥꯗꯣ ꯈꯪꯍꯧꯗꯦ ꯃꯁꯥ ꯐꯥꯎ ꯆꯞ ꯌꯨꯡꯈꯠꯂꯒ ꯐꯝꯈꯤ ꯍꯪꯂꯛꯏ ꯀꯗꯥꯏ ꯆꯠꯈ꯭ꯔꯤꯕ ꯎꯈ꯭ꯔꯨꯜꯗꯅꯤ ꯃꯩꯔꯥꯕ ꯃꯤꯠꯌꯦꯡ ꯂꯨꯁꯤꯜꯂꯞ ꯌꯦꯡꯉꯛꯏ ꯎꯈ꯭ꯔꯨꯜꯗꯗꯤ ꯀꯩꯗꯧꯕ ꯃꯥꯗꯤ ꯀꯅꯥꯒꯤꯗ ꯆꯠꯂꯤꯕ ꯉꯁꯤ ꯐꯥꯎꯕ ꯊꯕꯛ ꯊꯧꯔꯝꯒꯤ ꯃꯇꯥꯡꯗ ꯐꯥꯎ ꯃꯤ ꯑꯃꯒꯤ ꯃꯔꯝꯗ ꯋꯥꯍꯪ ꯄꯥꯍꯪ ꯇꯧꯗꯕ ꯃꯇꯥꯡꯁꯤꯗ ꯃꯥꯅ ꯀꯥ ꯍꯦꯟꯅ ꯏꯟꯇꯔꯦꯁ ꯑꯣꯏꯁꯤꯜꯂꯛꯄ ꯃꯥꯟꯕ ꯃꯍꯧꯁꯥꯒꯤ ꯃꯑꯣꯡ ꯅꯠꯇꯕ ꯃꯇꯧꯗꯨꯗ ꯅꯨꯡꯁꯤ ꯃꯨꯟꯅ ꯌꯦꯡꯂꯛꯏ ꯑꯗꯨꯕꯨ ꯅꯣꯛꯊꯣꯛꯂꯒ ꯈꯨꯝꯃꯤ ꯃꯄꯥꯟꯒꯤ ꯌꯨꯅꯤꯚꯔꯁꯤꯇꯤ ꯑꯃꯗꯒꯤ ꯔꯤꯁꯔꯁ ꯁ꯭ꯀꯣꯂꯔ ꯈꯔ ꯊꯨꯡꯂꯕꯅꯤ ꯉꯁꯥꯏꯗꯣ ꯀꯣꯅꯨꯡꯒꯤ ꯃꯔꯝꯗꯁꯨ ꯊꯤꯖꯤꯟꯒꯅꯤ ꯍꯥꯏꯕ ꯑꯗꯨ ꯀꯣꯟꯅ ꯇꯧꯔꯒ ꯍꯥꯟꯅ ꯂꯣꯡꯄꯤ ꯈꯨꯟꯗ ꯁꯥꯕ ꯆꯐꯨꯁꯤꯡꯗꯨꯒꯤ ꯃꯇꯥꯡꯗ ꯃꯈꯣꯏꯅ ꯍꯦꯟꯅ ꯏꯟꯇꯔꯦꯁ ꯂꯩꯕꯒꯨꯝ ꯇꯧꯏ ꯃꯈꯣꯏ ꯈꯛꯇ ꯊꯥꯗꯣꯛꯄꯗꯤ ꯌꯥꯗꯕꯅꯤꯅ ꯃꯥꯕꯨꯁꯨ ꯑꯩꯅ ꯊꯥꯈꯤꯕꯅꯤ
Laifam chaphamduna ningsinga iga tanaduna sinkrabani. Nupadu karisu khanglamdre, ma karisu uhaudre. Ngasaidagi yaw khatnaramani, roina amuk swaidi irai-laina thengnagadaboy ningi. Ngarangu magi chak semduna leiramgadra khanbani. Khudaktu hongkiba manawgi maithok nungsi karigi uroi. Adubu masu mitingdu thaidoklaga makhatai. Kaka chawbasu khunda chatkibani. Aina kauruduna nungthil halakle. Mangonda sune cheksina haibani wase. Sanado makhong leithekle haibadugira yaningdabagi moong amadi tawi. Adubu aina ningthizan hairaga thakribani do. Masu harau satkre. Ha, maraydi itaw tawdaba ngangida. Mairabasu nokphetta tawramle. Chatlage che sangkhra yenglugi hairamlaga thorakle. Nungsisu manawba chumdring yengduna lehawi. Wakhal moon khalawi. Somda nupadusu magi kada changlamda makhada oina kumtharakle. Khongkap thurabasu wakhaldi thengu lamzin yauri. Laizabu ningsing manate magi wakhalgi chaphuda marai kanmalin amana yetuna leibagum mathawi chattabani. Tamna kumtharakpana makha yaurakle. Mitmangda boy robot anida maya higatlaga leplambadui. Anido kadaidano chatkadawbagi moongni. Thawal machasingna makutta box amani pairaga nagyet chattuna leiramli. Kadaidano thengwasida. Noklamba robot nokna mamaido sat onsilaglaga khummi. Okrulda. Madu khumlamlaga boyga onsinaraga wari tawkhre. Mairaba sura kak thingi. Makutta tapna pocket manungda punsilaga thamkhraga amuk hanhangi. Okrulda kedoba. Boy masado mairaba romda pura laisilakle. Lumangdo kabak tariba samlangdo. Makhunna punna hekta kot khatlaga lawai lemphopa pukhatlamlaga hairi. Nokmi michina tawraga. Okrulda aigi thawai chatkre. Okrulda aigi lili chatkre.